ꯑꯩꯈꯣꯏ ꯂꯩꯀꯥꯏꯒꯤ ꯏꯆꯜ ꯑꯃꯒꯤ ꯂꯨꯍꯣꯡꯕꯅꯤ ꯍꯩꯇ ꯁꯦꯝꯕ ꯚꯤꯗꯤꯑꯣꯅꯤ ꯃꯌꯥꯝ ꯍꯧꯕꯗꯤ ꯂꯣꯏꯕ ꯌꯦꯡꯕꯤꯌꯨꯀꯣ ꯁꯨꯝ ꯂꯥꯞꯅ ꯅꯝꯃꯒ ꯁꯦꯝꯒꯦ ꯚꯤꯗꯤꯑꯣꯁꯦ ꯏꯆꯝ ꯆꯝꯅ ꯁꯦꯝꯖꯕ ꯚꯤꯗꯤꯑꯣꯅꯤꯀꯣ ꯑꯩꯈꯣꯏꯒꯤ ꯌꯥꯝ ꯍꯦꯟꯅ ꯏꯁꯩ ꯁꯛꯄꯤ ꯃꯣꯏ 4 ꯄꯨꯡ ꯌꯩꯕ 2 ꯑꯃꯒꯗꯤ ꯃꯣꯏ 3 ꯁꯦꯟ ꯊꯥꯕ ꯇꯥꯔꯒꯅ ꯃꯅꯨꯡ ꯆꯪꯉꯒ ꯅꯝꯕꯗꯤ ꯏꯀꯥꯏꯖꯕꯅꯤꯅ ꯁꯨꯝ ꯂꯥꯞꯅ ꯅꯝꯃꯒ ꯁꯨꯝ ꯃꯊꯪ ꯌꯦꯡꯁꯤꯀꯣ ꯃꯌꯥꯝ ꯚꯤꯗꯤꯑꯣꯁꯤ ꯌꯦꯡꯉꯒ ꯅꯣꯛꯅꯕꯤꯒꯅꯨ ꯑꯩꯈꯣꯏꯒꯤ ꯏꯄꯥ ꯏꯄꯨꯁꯤꯡꯅ ꯊꯝꯕꯤꯔꯝꯂꯤꯕ ꯄꯔꯝ ꯍꯥꯏꯇꯥꯔꯦ ꯆꯠꯅ ꯀꯥꯡꯂꯣꯟ ꯂꯨꯍꯣꯡꯕ ꯑꯃꯒꯤ ꯇꯧꯔꯤꯕꯁꯤꯡꯁꯦ ꯁꯨꯝ ꯈꯖꯤꯛ ꯁꯨꯝ ꯃꯌꯥꯝꯅ ꯈꯪꯍꯟꯅꯤꯡꯕ ꯈꯔ ꯊꯦꯡꯅꯖꯕꯗꯨ ꯚꯤꯗꯤꯑꯣꯁꯦ ꯁꯦꯝꯖꯕꯅꯤꯀꯣ ꯁꯣꯍꯣꯔꯒꯤ ꯐꯨꯔꯥ ꯗꯣꯂꯥꯟ ꯐꯤꯖꯪꯒ ꯐꯖꯅ ꯗꯦꯀꯣꯔꯦꯁꯟ ꯇꯧꯕ ꯑꯗꯨꯒꯨꯝꯕꯁꯨ ꯅꯠꯆꯗꯦ ꯃꯁꯛ ꯃꯇꯧ ꯌꯥꯝ ꯐꯖꯕ ꯁꯦꯂꯦꯕ꯭ꯔꯤꯇꯤꯁꯨ ꯅꯠꯆꯗꯦꯀꯣ ꯃꯁꯛꯄꯨꯗꯤ ꯐꯖꯕꯅꯤ ꯁꯦꯟ ꯊꯥꯕꯁꯤꯗ ꯅꯣꯟꯊꯔꯒ ꯑꯩꯈꯣꯏꯒꯤ ꯕꯦꯕꯥꯔ ꯑꯃ ꯎꯠꯂꯤꯑꯦꯕ ꯌꯥꯝ ꯐꯖꯕꯖꯥꯠꯅꯤ ꯑꯩꯈꯣꯏꯒꯤ ꯑꯍꯜ ꯂꯃꯟꯁꯤꯡꯒꯤ ꯏꯄꯥ ꯏꯄꯨꯁꯤꯡꯅ ꯊꯝꯕꯤꯔꯝꯃꯤꯕ ꯄꯔꯝꯁꯦ ꯁꯦꯟ ꯊꯥꯕ ꯂꯣꯏꯔꯒ ꯑꯩꯈꯣꯏꯒꯤ ꯁꯦꯟ ꯊꯥꯔꯤꯕꯁꯤꯁꯨ ꯏꯁꯩ ꯁꯛꯏꯕꯁꯤꯁꯨ ꯄꯥꯛꯊꯔꯒ ꯕꯦꯕꯥꯔꯗꯤ ꯇꯧꯋꯦꯕꯀꯣ ꯑꯩꯈꯣꯏꯁꯦ ꯊꯥꯛ ꯌꯥꯝ ꯋꯥꯡꯕꯖꯥꯠꯅꯤ ꯊꯛꯁꯤ ꯈꯥꯁꯤ ꯊꯧꯒꯜꯂꯣꯟ ꯕꯦꯕꯥꯔꯁꯦ ꯊꯥꯛ ꯌꯥꯝ ꯋꯥꯡꯕꯖꯥꯠꯅꯤ ꯃꯩꯇꯩ ꯑꯩꯈꯣꯏꯒꯤ ꯊꯧꯒꯜꯂꯣꯟ ꯕꯦꯕꯥꯔꯁꯦ ꯊꯥꯛ ꯌꯥꯝ ꯋꯥꯡꯕꯖꯥꯠꯅꯤ ꯄ꯭ꯔꯤꯊꯤꯕꯤꯗ ꯈꯪꯍꯟꯕ ꯉꯝꯃꯗꯤꯀꯣ ꯌꯥꯝ ꯐꯖꯩ ꯄ꯭ꯔꯤꯊꯤꯕꯤꯗ ꯄꯨꯔꯥ ꯇꯣꯞ ꯇꯣꯞꯄ ꯖꯥꯠꯅꯤꯗ ꯃꯩꯇꯩ ꯑꯩꯈꯣꯏꯁꯦ ꯊꯧꯒꯜꯂꯣꯟ ꯕꯦꯕꯥꯔꯗ ꯁꯥꯟꯅꯕꯁꯤꯁꯨ ꯃꯁꯛꯇꯤ ꯐꯖꯩ ꯀꯩꯅꯥ ꯊꯣꯛꯂꯛꯀꯗꯧꯔ ꯃꯥꯜꯂꯤꯅꯦꯀꯣ ꯀꯩꯅꯥꯒꯤ ꯐꯝꯅꯕ ꯄꯨꯊꯣꯔꯛꯑꯦꯕ ꯃꯥꯒꯤ ꯅꯨꯄꯤ ꯃꯌꯨꯝꯒꯤ ꯑꯔꯥꯡꯐꯝꯅꯤꯀꯣ ꯇꯥꯛꯄꯤꯔꯤꯁꯦ ꯁꯤꯅ ꯅꯨꯄꯥ ꯃꯌꯨꯝꯒꯤ ꯑꯔꯥꯡꯐꯝꯅꯤ ꯑꯣꯏꯕ ꯅꯨꯄꯥꯅ ꯍꯥꯟꯅ ꯊꯣꯛꯍꯜꯂꯒ ꯐꯝꯃꯒ ꯉꯥꯏꯍꯜꯂꯤꯀꯣ ꯏꯄꯥ ꯏꯄꯨꯁꯤꯡꯅ ꯁꯦꯝꯃꯝꯂꯤꯕ ꯄꯔꯝꯁꯦ ꯅꯨꯡꯁꯤ ꯅꯨꯄꯥ ꯃꯌꯨꯝꯒꯤ ꯁꯥꯏꯠꯇꯒꯤ ꯑꯣꯏ ꯃꯥꯜꯂꯤꯀꯣ ꯗꯈꯤꯅꯥ ꯑꯣꯏꯅ ꯐꯤ ꯑꯃꯃꯝ ꯏꯟꯕꯤꯔꯤꯁꯦ ꯑꯩꯈꯣꯏꯁꯤ ꯏꯁꯥ ꯊꯥꯒꯠꯂꯤꯗꯤ ꯍꯥꯏꯅꯤ ꯌꯥꯝ ꯐꯖꯕꯖꯥꯠꯅꯤ ꯀꯩꯅꯥ ꯑꯣꯏꯔꯤꯕꯁꯤꯗ ꯑꯉꯥꯡ ꯅꯨꯄꯤ ꯃꯆꯥ ꯑꯅꯤꯁꯤꯅ ꯃꯅꯤ ꯊꯣꯛꯏ ꯌꯥꯝ ꯋꯥꯡꯕꯖꯥꯠꯅꯤ ꯑꯩꯈꯣꯏꯒꯤ ꯏꯄꯥ ꯏꯄꯨꯁꯤꯡꯅ ꯆꯠꯅꯔꯝꯃꯤꯁꯦ ꯕꯦꯕꯥꯔ ꯎꯠꯅꯔꯤꯁꯦ ꯑꯩꯈꯣꯏꯒꯤ ꯑꯙꯨꯅꯤꯛꯀꯤ ꯏꯁꯩꯗ ꯑꯣꯏꯔꯗꯤ ꯁꯦꯝꯕ ꯂꯪꯖꯟꯕꯣ ꯁꯤꯗꯤ ꯐꯖꯅ ꯕꯦꯕꯥꯔ ꯇꯧꯅꯗꯅ ꯊꯥꯏꯅꯔꯤꯁꯦ ꯈꯣꯏꯔꯝꯅꯔꯤꯁꯦ ꯕꯦꯕꯥꯔꯅꯤ ꯇꯧꯅꯔꯤꯁꯦ ꯐꯖꯗ꯭ꯔꯥ
ꯊꯧꯒꯜꯂꯣꯟ ꯕꯦꯕꯥꯔꯁꯤ ꯐꯖꯩ ꯃꯁꯤꯗꯒꯤꯗꯤ ꯆꯠꯂꯣꯀꯣ ꯍꯥꯏꯗꯅ ꯄꯨꯊꯣꯔꯛꯏꯅꯤ ꯃꯁꯤꯗꯒꯤꯗꯤ ꯆꯠꯈ꯭ꯔꯅꯤꯀꯣ ꯅꯤꯡꯉꯣꯜ ꯑꯁꯤ ꯌꯥꯝ ꯅꯨꯡꯁꯤꯌꯦ ꯌꯥꯝ ꯅꯨꯡꯁꯤꯕꯖꯥꯠꯅꯤ ꯇꯁꯦꯡꯅ ꯉꯁꯤ ꯆꯠꯈꯤꯕꯁꯦ ꯑꯩꯗꯤ ꯑꯃꯨꯛ ꯍꯟꯅ ꯁꯤꯗ ꯃꯌꯨꯝꯅꯦꯅ ꯀꯦꯖꯕ ꯃꯧꯖꯕ ꯉꯝꯃꯔꯣꯏꯗꯣꯏꯅꯤ ꯈꯜꯂꯨꯔꯒꯗꯤ ꯌꯥꯝ ꯅꯨꯡꯁꯤꯕꯖꯥꯠꯅꯤ ꯅꯤꯡꯉꯣꯜꯁꯤꯡꯁꯤ ꯌꯥꯝ ꯂꯨꯅ ꯅꯨꯡꯁꯤꯅ ꯇꯧꯕꯤꯁꯤꯀꯣ ꯃꯌꯥꯝ ꯉꯁꯤꯒꯤ ꯍꯧꯖꯤꯛꯇꯒꯤꯗꯤ ꯁꯤꯟꯅꯕꯒꯤ ꯃꯑꯣꯡꯅꯤꯀꯣ ꯅꯨꯄꯥ ꯕꯣꯔꯒꯤ ꯁꯥꯏꯠꯇ ꯃꯕꯨꯡ ꯑꯅꯤꯁꯤꯅ ꯃꯕꯨꯡ ꯑꯅꯤꯁꯤꯒꯤꯁꯨ ꯐꯤ ꯑꯃꯃꯝ ꯗꯈꯤꯅꯥ ꯇꯧꯔꯦ ꯌꯥꯝꯅꯁꯨ ꯐꯖꯕ ꯌꯥꯝꯅꯁꯨ ꯅꯨꯡꯁꯤꯕ ꯑꯩꯈꯣꯏꯒꯤ ꯄꯔꯝ ꯍꯥꯏꯇꯥꯔꯦ ꯑꯍꯜ ꯂꯃꯟꯁꯤꯡꯅ ꯆꯠꯂꯤꯕꯁꯦ ꯃꯔꯨꯑꯣꯏꯕꯁꯤꯡꯒꯤ ꯃꯅꯨꯡꯗ ꯀꯩꯅꯥ ꯁꯦꯟꯅꯕꯁꯨ ꯕꯣꯔ ꯁꯦꯟꯅꯕ ꯑꯁꯤꯁꯨ ꯌꯥꯝꯅ ꯃꯔꯨꯑꯣꯏꯕ ꯑꯃ ꯑꯣꯏꯕꯖꯥꯠꯅꯤ ꯑꯩꯈꯣꯏ ꯑꯅꯤꯁꯨ
ꯂꯣꯏꯔꯦ ꯏꯆꯟꯗꯣ ꯗꯣꯂꯥꯏꯅ ꯃꯇꯦꯛ ꯈꯔ ꯄꯨꯊꯣꯔꯛꯑꯅꯤ ꯁꯤꯗ ꯉꯥꯏꯔꯁꯦ ꯑꯗꯨꯒ ꯒꯥꯔꯤꯗ ꯑꯃꯨꯛ ꯆꯠꯈꯤꯗꯣꯏꯅꯤ ꯑꯩꯈꯣꯏꯒꯤ ꯅꯤꯉꯣꯟꯅ ꯃꯤꯒꯤꯗ ꯇꯤꯟꯈꯤꯕ ꯃꯤꯒꯤ ꯅꯤꯉꯣꯟꯅ ꯑꯃꯨꯛ ꯑꯩꯈꯣꯏꯗ ꯑꯃꯨꯛ ꯇꯤꯜꯂꯛꯄ ꯌꯥꯝ ꯅꯨꯡꯁꯤꯀꯣ ꯅꯤꯉꯣꯟꯁꯤꯡꯁꯦ ꯌꯥꯝ ꯅꯨꯡꯁꯤꯅ ꯂꯨꯅ ꯇꯧꯕꯤꯌꯨꯀꯣ ꯑꯁꯣꯏ ꯑꯔꯥꯟ ꯌꯥꯎꯔꯕꯁꯨ ꯌꯦꯡꯕꯤꯔꯤꯕꯁꯤꯡꯗ ꯉꯥꯛꯄꯤꯌꯨ ꯍꯥꯏꯖꯔꯤ ꯌꯦꯡꯕꯤꯔꯤꯕꯁꯤꯡꯅ ꯉꯥꯛꯄꯤꯒꯅꯤ ꯆꯠꯂꯣ ꯏꯆꯟ ꯅꯨꯡꯉꯥꯏ ꯌꯥꯏꯐꯅ ꯄꯥꯟꯕ ꯑꯣꯏꯔꯣ ꯅꯨꯡꯉꯥꯏ ꯌꯥꯏꯐꯅ ꯄꯥꯜꯂꯣꯀꯣ ꯅꯨꯡꯉꯥꯏꯕ ꯌꯥꯏꯐꯕ ꯑꯣꯏꯔꯁꯅꯨ ꯅꯨꯡꯉꯥꯏ ꯌꯥꯏꯐꯅ ꯄꯥꯟꯕ ꯑꯣꯏꯔꯁꯅꯨ